ꯄꯨꯅꯦꯗ ꯄꯟꯗꯨꯅ ꯂꯩꯔꯝꯕ ꯃꯅꯤꯄꯨꯔ ꯃꯆꯥ 992ꯔꯣꯝ ꯄꯨꯔꯗꯨꯅ ꯁ꯭ꯔꯥꯃꯤꯛ ꯁ꯭ꯄꯦꯁꯤꯌꯦꯜ ꯔꯦꯜꯒꯥꯔꯤ ꯍꯧꯖꯤꯛ ꯖꯤꯔꯤꯕꯥꯝ ꯔꯦꯜꯋꯦ ꯁ꯭ꯇꯦꯁꯟꯗ ꯊꯨꯡꯂꯔꯒꯅꯤ꯫ ꯄꯨꯅꯦꯗꯒꯤ ꯊꯨꯡꯂꯒꯗꯧꯔꯤꯕ ꯄꯦꯁꯦꯟꯖꯔꯁꯤꯡ ꯑꯗꯨꯕꯨ ꯖꯤꯔꯤꯕꯥꯝ ꯔꯦꯜꯋꯦ ꯁ꯭ꯇꯦꯁꯟꯗ ꯄꯤꯖ ꯄꯤꯊꯛ ꯑꯃꯗꯤ ꯇꯧꯐꯝ ꯊꯣꯛꯄ ꯁ꯭ꯀ꯭ꯔꯤꯅꯤꯡꯅꯆꯤꯡꯕ ꯄꯥꯡꯊꯣꯛꯂꯕ ꯃꯇꯨꯡꯗ ꯏꯝꯐꯥꯜꯗ ꯄꯨꯔꯛꯀꯅꯤ꯫ ꯑꯩꯈꯣꯏꯒꯤ ꯖꯤꯔꯤꯕꯥꯝ ꯄꯥꯎꯃꯤ ꯉꯥꯊꯦꯝ ꯕꯤꯁ꯭ꯋꯖꯤꯠꯅ ꯍꯥꯏ, ꯃꯅꯤꯄꯨꯔ ꯃꯆꯥꯁꯤꯡ ꯑꯗꯨ ꯑꯍꯥꯟꯕ ꯑꯣꯏꯅ ꯄꯨꯅꯦꯗꯒꯤ ꯊꯣꯔꯛꯄꯅꯤ꯫ ꯃꯁꯤ ꯊꯥꯔꯒ ꯍꯧꯖꯤꯛ ꯐꯥꯎꯕꯗ ꯃꯄꯥꯟ ꯂꯝꯗ ꯄꯟꯗꯨꯅ ꯂꯩꯔꯤꯕ ꯃꯅꯤꯄꯨꯔ ꯃꯆꯥꯁꯤꯡ ꯄꯨꯔꯛꯄ ꯔꯦꯜꯒꯥꯔꯤ ꯃꯁꯤꯡ 10 ꯁꯨꯔꯦ꯫ ꯄꯦꯁꯦꯟꯖꯔꯁꯤꯡ ꯑꯁꯤ ꯏꯝꯐꯥꯜꯗ ꯄꯨꯊꯣꯛꯅꯕꯒꯤꯗꯃꯛ ꯕꯁ 27 ꯊꯧꯔꯥꯡ ꯇꯧꯗꯨꯅ ꯊꯝꯂꯦ꯫ ꯆꯦꯛꯁꯤꯟ ꯊꯧꯔꯥꯡ ꯑꯣꯏꯅ ꯗꯤꯁꯇ꯭ꯔꯤꯛ ꯑꯦꯗꯃꯤꯅꯤꯁꯇ꯭ꯔꯦꯁꯟꯅ ꯑꯌꯨꯛ ꯄꯨꯡ 8ꯗꯒꯤ ꯅꯨꯡꯊꯤꯜ ꯄꯨꯡ 2 ꯐꯥꯎꯕ ꯀꯔꯐ꯭ꯌꯨ ꯊꯝꯂꯤ꯫ ꯃꯅꯤꯄꯨꯔꯗ ꯉꯔꯥꯡ ꯅꯧꯅ ꯃꯤꯑꯣꯏ ꯑꯍꯨꯝ ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯍꯧꯖꯤꯛ ꯔꯥꯖ꯭ꯌ ꯑꯁꯤꯗ ꯀꯣꯚꯤꯗ-19 ꯑꯦꯛꯇꯤꯚ ꯀꯦꯁꯇ ꯃꯤꯑꯣꯏ 25 ꯂꯥꯌꯦꯡꯂꯤ꯫ ꯔꯥꯖ꯭ꯌ ꯑꯁꯤꯒꯤ ꯑꯣꯏꯅ ꯄꯨꯟꯅ ꯃꯤꯑꯣꯏ 29 ꯅꯥꯕꯒꯤ ꯃꯅꯨꯡꯗ ꯃꯤꯑꯣꯏ ꯃꯔꯤꯗꯤ ꯅꯥꯕ ꯐꯗꯨꯅ ꯍꯣꯁꯄꯤꯇꯥꯜꯗꯒꯤ ꯗꯤꯁꯆꯥꯔꯖ ꯇꯧꯈ꯭ꯔꯦ꯫ ꯇꯦꯡꯅꯧꯄꯜ ꯖꯤꯂꯥꯒꯤ ꯃꯣꯔꯦꯗꯒꯤ ꯀꯣꯚꯤꯗ-19 ꯄꯣꯖꯤꯇꯤꯚ ꯑꯣꯏꯈꯤꯕ ꯃꯃꯥ ꯃꯆꯥ ꯑꯅꯤ ꯑꯗꯨ ꯅꯧꯅ ꯇꯦꯁ ꯇꯧꯕꯗ ꯉꯔꯥꯡ ꯅꯦꯒꯦꯇꯤꯚ ꯑꯣꯏꯕꯗꯒꯤ ꯍꯣꯁꯄꯤꯇꯥꯜꯗꯒꯤ ꯗꯤꯁꯆꯥꯔꯖ ꯇꯧꯈ꯭ꯔꯦ꯫ ꯀꯣꯚꯤꯗ-19 ꯄꯣꯖꯤꯇꯤꯚ ꯑꯣꯏꯕ ꯃꯤꯑꯣꯏ ꯑꯅꯤ ꯑꯃꯗꯤ ꯍꯥꯟꯅꯅ ꯗꯤꯁꯆꯥꯔꯖ ꯇꯧꯈ꯭ꯔꯕꯅꯤ꯫ ꯃꯁꯤꯒ ꯂꯣꯏꯅꯅ ꯔꯥꯖ꯭ꯌ ꯑꯁꯤꯗ ꯀꯣꯚꯤꯗ-19ꯒꯤ ꯑꯦꯛꯇꯤꯚ ꯀꯦꯁ 25 ꯂꯩꯔꯤ꯫ ꯃꯈꯣꯏꯁꯤꯡ ꯑꯗꯨ ꯔꯤꯝꯁ ꯑꯃꯁꯨꯡ ꯖꯦꯅꯤꯝꯁ ꯍꯣꯁꯄꯤꯇꯥꯜꯁꯤꯡꯗ ꯗꯣꯛꯇꯔꯁꯤꯡꯅ ꯀꯨꯞꯅ ꯌꯦꯡꯁꯤꯟꯕꯒ ꯂꯣꯏꯅꯅ ꯂꯥꯌꯦꯡꯂꯤ꯫ ꯏꯝꯐꯥꯜꯒꯤ ꯔꯤꯝꯁ ꯑꯃꯁꯨꯡ ꯖꯦꯅꯤꯝꯁ ꯍꯣꯁꯄꯤꯇꯥꯜꯁꯤꯡꯗ ꯀꯣꯚꯤꯗ-19ꯒꯤ ꯁꯦꯝꯄꯜ ꯇꯦꯁ ꯇꯧꯕꯒꯤ ꯆꯥꯡ ꯍꯦꯟꯒꯠꯍꯟꯅꯕ ꯃꯨꯈ꯭ꯌ ꯃꯟꯇ꯭ꯔꯤ ꯑꯦꯟ ꯕꯤꯔꯦꯟ ꯁꯤꯡꯅ ꯁꯚꯥꯄꯇꯤ ꯑꯣꯏꯗꯨꯅ ꯉꯔꯥꯡ ꯃꯤꯐꯝ ꯑꯃ ꯄꯥꯡꯊꯣꯛꯈ꯭ꯔꯦ꯫ ꯍꯛꯁꯦꯜ ꯕꯤꯚꯥꯒ, ꯔꯤꯝꯁ, ꯖꯦꯅꯤꯝꯁ ꯑꯃꯗꯤ ꯃꯔꯤ ꯂꯩꯅꯕ ꯑꯣꯐꯤꯁꯤꯌꯦꯜ ꯀꯌꯥꯅ ꯁꯔꯨꯛ ꯌꯥꯈꯤꯕ ꯃꯤꯐꯝ ꯑꯗꯨꯗ ꯃꯄꯥꯟ ꯂꯝꯗ ꯄꯟꯗꯨꯅ ꯂꯩꯕ ꯃꯤꯑꯣꯏꯁꯤꯡ ꯃꯅꯤꯄꯨꯔꯗ ꯄꯨꯁꯤꯟꯕꯒꯤ ꯆꯥꯡ ꯍꯦꯟꯒꯠꯂꯛꯂꯤꯕ ꯑꯁꯤꯒꯤ ꯌꯦꯡꯂꯒ ꯇꯦꯁ ꯇꯧꯕꯒꯤ ꯆꯥꯡ ꯑꯁꯤꯁꯨ ꯍꯦꯟꯒꯠꯍꯟꯅꯕꯒꯤ ꯇꯉꯥꯏꯐꯗꯕ ꯂꯩꯔꯛꯂꯦ꯫ ꯂꯩꯕꯥꯛ ꯑꯁꯤꯗ ꯍꯌꯦꯡꯗꯒꯤ ꯗꯣꯃꯦꯁꯇꯤꯛ ꯐ꯭ꯂꯥꯏꯠꯁꯤꯡ ꯄꯥꯏꯕ ꯍꯧꯒꯗꯧꯔꯤꯕ ꯑꯁꯤꯒꯤ ꯌꯦꯡꯂꯒ ꯃꯅꯤꯄꯨꯔꯗꯁꯨ ꯑꯈꯟꯅꯕ ꯊꯧꯔꯥꯡ ꯂꯧꯈꯠꯂꯦ꯫ Airport Authority of India, Imphal International ꯑꯦꯌꯥꯔꯄꯣꯔꯠꯅ ꯊꯧꯔꯥꯡ ꯑꯁꯤꯒꯤ ꯁꯔꯨꯛ ꯑꯃ ꯑꯣꯏꯅ ꯉꯔꯥꯡ ꯃꯣꯛ ꯗ꯭ꯔꯤꯜ ꯄꯥꯡꯊꯣꯛꯈꯤ꯫ ꯇꯨꯡꯗ ꯄꯥꯎꯃꯤꯁꯤꯡꯗ ꯋꯥ ꯉꯥꯡꯕꯗ Airport Authority of India, Imphal International ꯑꯦꯌꯥꯔꯄꯣꯔꯠꯀꯤ director M and ꯑꯟꯁꯥꯔꯤꯅ ꯍꯥꯏ, ꯑꯦꯌꯥꯔꯄꯣꯔꯠ ꯑꯁꯤꯒꯤ ꯑꯦꯔꯥꯏꯚꯦꯜ ꯂꯣꯟꯖꯇ ꯑꯋꯥꯡ ꯅꯣꯡꯄꯣꯛ ꯂꯝꯗꯝꯗ ꯑꯍꯥꯟꯕ ꯑꯣꯏꯅ ꯐꯨꯜ ꯕꯣꯗꯤ ꯊꯔꯃꯦꯜ ꯁ꯭ꯀꯦꯅꯔ ꯑꯃ ꯊꯝꯂꯦ꯫ ꯃꯁꯤ ꯔꯥꯖ꯭ꯌꯒꯤ ꯍꯛꯁꯦꯜ ꯕꯤꯚꯥꯒꯅ ꯊꯝꯕꯅꯤ꯫ ꯃꯍꯥꯛꯅ ꯍꯥꯏ, ꯍꯌꯦꯡ ꯂꯥꯛꯀꯗꯧꯔꯤꯕ ꯄꯦꯁꯦꯟꯖꯔꯁꯤꯡ ꯑꯁꯤ ꯑꯦꯔꯥꯏꯚꯦꯜ ꯂꯣꯟꯖꯇ ꯊꯝꯒꯅꯤ꯫ ꯃꯈꯣꯏ ꯏꯃꯨꯡ ꯃꯅꯨꯡꯒꯤ ꯃꯤꯑꯣꯏꯁꯤꯡꯒ ꯎꯅꯍꯜꯂꯣꯏ꯫ ꯃꯁꯤꯒꯤ ꯇꯨꯡꯗ ꯃꯈꯣꯏ ꯁꯔꯀꯥꯔꯒꯤ ꯕꯁꯁꯤꯡꯅ ꯀ꯭ꯋꯥꯔꯦꯟꯇꯤꯟ ꯁꯦꯟꯇꯔꯁꯤꯡꯗ ꯄꯨꯒꯅꯤ꯫ ꯁ꯭ꯔꯤ ꯑꯟꯁꯥꯔꯤꯅ ꯍꯥꯏ, ꯗꯤꯄꯥꯔꯆꯔꯒꯤ ꯑꯣꯏꯅꯗꯤ ꯕꯣꯔꯗꯤꯡ ꯄꯥꯁꯁꯤꯡ ꯁ꯭ꯀꯦꯅꯔꯁꯤꯡꯅ ꯆꯦꯛ ꯇꯧꯒꯅꯤ꯫ ꯄꯦꯁꯦꯟꯖꯔꯁꯤꯡꯒꯤ ꯂꯒꯦꯖꯁꯤꯡ ꯗꯤꯁꯏꯟꯐꯦꯛꯇꯦꯟꯠ ꯀꯥꯞꯀꯅꯤ꯫ ꯃꯁꯤꯒꯤ ꯃꯊꯛꯇꯁꯨ ꯊꯔꯃꯦꯜ ꯁ꯭ꯀꯦꯅꯔ ꯁꯤꯖꯤꯟꯅꯗꯨꯅ ꯂꯥꯏꯍꯧ ꯂꯩꯕ꯭ꯔꯥ ꯂꯩꯇꯕ꯭ꯔꯥ ꯍꯥꯏꯕꯗꯨꯁꯨ ꯌꯦꯡꯁꯤꯟꯒꯅꯤ꯫ ꯃꯍꯥꯛꯅ ꯍꯥꯏ, ꯗꯤꯄꯥꯔꯆꯔ ꯂꯣꯟꯖ ꯆꯪꯅꯕ ꯁꯦꯀ꯭ꯌꯨꯔꯤꯇꯤ ꯆꯦꯛ ꯏꯟ ꯇꯧꯕꯗ ꯃꯤꯇꯦꯜ ꯗꯤꯇꯦꯛꯇꯔ ꯁꯤꯖꯤꯟꯅꯒꯅꯤ꯫ ꯑꯁꯥꯝꯗ ꯉꯔꯥꯡ ꯈꯛꯇꯗ ꯃꯤꯑꯣꯏ 70 ꯀꯣꯚꯤꯗ-19 ꯄꯣꯖꯤꯇꯤꯚ ꯑꯣꯏꯕ ꯊꯦꯡꯅꯔꯦ꯫ ꯃꯁꯤꯒ ꯂꯣꯏꯅꯅ ꯔꯥꯖ꯭ꯌ ꯑꯗꯨꯗ ꯀꯣꯚꯤꯗ-19ꯅ ꯅꯥꯕ ꯃꯤꯒꯤ ꯃꯁꯤꯡ 346 ꯁꯨꯔꯦ꯫ ꯔꯥꯖ꯭ꯌꯒꯤ ꯍꯛꯁꯦꯜ ꯃꯟꯇ꯭ꯔꯤ ꯍꯤꯃꯟꯇ ꯕꯤꯁ꯭ꯋꯥ ꯁꯔꯃꯅ ꯍꯥꯏ, ꯃꯤꯑꯣꯏ 57 ꯀꯣꯚꯤꯗ-19ꯗꯒꯤ ꯅꯥꯕ ꯐꯗꯨꯅ ꯍꯣꯁꯄꯤꯇꯥꯜꯗꯒꯤ ꯗꯤꯁꯆꯥꯔꯖ ꯇꯧꯈ꯭ꯔꯦ, ꯑꯗꯨꯒ ꯃꯤꯑꯣꯏ ꯃꯔꯤꯅ ꯂꯩꯈꯤꯗ꯭ꯔꯦ꯫ ꯃꯔꯛ ꯑꯁꯤꯗ ꯃꯨꯈ꯭ꯌ ꯃꯟꯇ꯭ꯔꯤ ꯁꯔꯕꯥꯅꯟꯗ ꯁꯣꯅꯣꯋꯥꯜꯅ ꯙꯦꯃꯥꯖꯤ ꯖꯤꯂꯥꯒꯤ ꯖꯣꯅꯥꯏꯗ ꯆꯠꯇꯨꯅ ꯀꯣꯚꯤꯗ-19 ꯉꯥꯛꯊꯣꯛꯅꯕꯒꯤ ꯂꯧꯈꯠꯂꯤꯕ ꯆꯦꯛꯁꯤꯟ ꯊꯧꯔꯥꯡ ꯑꯃꯁꯨꯡ ꯔꯥꯖ꯭ꯌ ꯑꯗꯨꯗ ꯏꯆꯥꯎꯒꯤ ꯐꯤꯕꯝ ꯑꯃ ꯃꯥꯌꯣꯛꯅꯔꯛꯀꯗꯧꯔꯤꯕ ꯑꯗꯨꯒꯤꯗꯃꯛ ꯗꯤꯁꯇ꯭ꯔꯤꯛ ꯑꯦꯗꯃꯤꯅꯤꯁꯇ꯭ꯔꯦꯁꯟꯅ ꯂꯧꯈꯠꯂꯤꯕ ꯆꯦꯛꯁꯤꯟ ꯊꯧꯔꯥꯡꯁꯤꯡ ꯑꯗꯨ ꯌꯦꯡꯁꯤꯟꯈ꯭ꯔꯦ꯫ ꯇ꯭ꯔꯤꯄꯨꯔꯥꯗ ꯉꯔꯥꯡ ꯃꯤꯑꯣꯏ 16 ꯀꯣꯚꯤꯗ-19 ꯄꯣꯖꯤꯇꯤꯚ ꯑꯣꯏꯕ ꯊꯦꯡꯅꯔꯦ꯫ ꯃꯈꯣꯏꯁꯤꯡ ꯑꯗꯨ ꯍꯟꯗꯛꯇ ꯃꯍꯥꯔꯥꯁꯇ꯭ꯔꯗꯒꯤ ꯍꯜꯂꯛꯄꯅꯤ ꯍꯥꯏꯔꯤ꯫ ꯔꯥꯖ꯭ꯌ ꯑꯗꯨꯗ ꯍꯧꯖꯤꯛ ꯀꯣꯚꯤꯗ-19ꯅ ꯅꯥꯕ ꯃꯤꯒꯤ ꯃꯁꯤꯡ 191 ꯁꯨꯔꯦ꯫ ꯃꯤꯑꯣꯏ 153ꯗꯤ ꯅꯥꯕ ꯐꯗꯨꯅ ꯗꯤꯁꯆꯥꯔꯖ ꯇꯧꯈ꯭ꯔꯦ꯫ ꯃꯔꯛ ꯑꯁꯤꯗ ꯒ꯭ꯔꯤꯟ ꯖꯣꯟꯅꯤ ꯍꯥꯏꯅ ꯄꯥꯅꯔꯝꯕ ꯁꯤꯛꯀꯤꯝꯗ ꯉꯔꯥꯡ ꯑꯍꯥꯟꯕ ꯑꯣꯏꯅ ꯀꯣꯚꯤꯗ-19 ꯄꯣꯖꯤꯇꯤꯚ ꯑꯣꯏꯕ ꯃꯤꯑꯣꯏ ꯑꯃ ꯊꯦꯡꯅꯔꯦ꯫ ꯃꯤꯑꯣꯏ ꯑꯗꯨ ꯊꯥ ꯑꯁꯤꯒꯤ 19ꯗ ꯗꯤꯜꯂꯤꯗꯒꯤ ꯍꯜꯂꯛꯄꯅꯤ ꯍꯥꯏꯔꯤ꯫ ꯁꯤꯛꯀꯤꯝꯒꯤ ꯍꯛꯁꯦꯜ ꯕꯤꯚꯥꯒꯀꯤ ꯗꯥꯏꯔꯦꯛꯇꯔ ꯖꯦꯅꯔꯦꯜ ꯀꯝ ꯁꯦꯀ꯭ꯔꯦꯇꯔꯤ ꯗꯣꯛꯇꯔ ꯄꯦꯝꯄꯥꯇꯤ ꯚꯨꯇꯤꯌꯥꯅ ꯍꯥꯏ, ꯀꯣꯚꯤꯗ-19ꯒꯤ ꯄꯣꯖꯤꯇꯤꯚ ꯑꯣꯏꯔꯕ ꯃꯤꯑꯣꯏ ꯈꯥ ꯁꯤꯛꯀꯤꯝꯗꯒꯤ ꯒꯦꯡꯇꯣꯛꯇ ꯂꯩꯕ ꯍꯣꯁꯄꯤꯇꯥꯜ ꯑꯃꯒꯤ ꯑꯥꯏꯁꯣꯂꯦꯁꯟ ꯋꯥꯔꯗꯇ ꯊꯝꯗꯨꯅ ꯂꯥꯌꯦꯡꯕꯒꯤ ꯊꯕꯛ ꯀꯟꯅ ꯆꯠꯊꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯔꯦꯜꯋꯦꯁꯅ ꯁ꯭ꯔꯥꯃꯤꯛ ꯁ꯭ꯄꯦꯁꯤꯌꯦꯜ ꯔꯦꯜ ꯒꯥꯔꯤ 2,600 ꯍꯦꯟꯅ ꯂꯥꯛꯂꯤꯕ ꯅꯨꯃꯤꯠ 10ꯅꯤ ꯑꯁꯤꯗ ꯂꯩꯕꯥꯛ ꯁꯤꯟꯕ ꯊꯨꯡꯕꯗ ꯆꯦꯜꯍꯟꯅꯕ ꯋꯥꯔꯦꯞ ꯂꯧꯔꯦ꯫ ꯊꯧꯔꯥꯡ ꯑꯁꯤꯅ ꯄꯟꯗꯨꯅ ꯂꯩꯔꯤꯕ ꯄꯦꯁꯦꯟꯖꯔ ꯂꯥꯈ 36 ꯍꯦꯟꯅ ꯈꯨꯗꯣꯡꯆꯥꯕ ꯐꯪꯍꯜꯂꯒꯅꯤ꯫ ꯔꯦꯜꯋꯦ ꯕꯣꯔꯗꯀꯤ ꯆꯦꯌꯔꯃꯦꯟ VK ꯖꯥꯗꯕꯅ ꯅ꯭ꯌꯨ ꯗꯤꯜꯂꯤꯗ ꯄꯥꯎꯃꯤꯁꯤꯡꯗ ꯍꯥꯏ, ꯁ꯭ꯔꯥꯃꯤꯛ ꯁ꯭ꯄꯦꯁꯤꯌꯦꯜ ꯔꯦꯜ ꯒꯥꯔꯤꯁꯤꯡꯒꯤ ꯈꯨꯠꯊꯥꯡꯗ ꯊꯥ ꯑꯁꯤꯒꯤ 1ꯗꯒꯤ ꯃꯤꯑꯣꯏ ꯂꯥꯈ 45 ꯍꯦꯟꯅ ꯃꯥꯒꯤ ꯃꯥꯒꯤ ꯃꯔꯝꯗꯝꯗ ꯌꯧꯍꯟꯈ꯭ꯔꯦ꯫ ꯔꯦꯜꯋꯦꯅ ꯁ꯭ꯔꯥꯃꯤꯛ ꯁ꯭ꯄꯦꯁꯤꯌꯦꯜ ꯔꯦꯜ ꯒꯥꯔꯤ ꯑꯁꯤ ꯂꯣꯛꯗꯥꯎꯟꯅ ꯃꯔꯝ ꯑꯣꯏꯗꯨꯅ ꯇꯣꯉꯥꯟ ꯇꯣꯉꯥꯟꯕ ꯃꯐꯝ ꯀꯌꯥꯗ ꯄꯟꯗꯨꯅ ꯂꯩꯔꯤꯕ ꯃꯥꯏꯒ꯭ꯔꯦꯟꯠ ꯋꯥꯔꯀꯔ, ꯂꯥꯏ ꯈꯨꯔꯨꯝꯕ ꯃꯤꯑꯣꯏꯁꯤꯡ, ꯂꯝ ꯀꯣꯏꯕ ꯃꯤꯑꯣꯏ, ꯃꯍꯩꯔꯣꯏ ꯑꯃꯁꯨꯡ ꯑꯇꯣꯞꯄ ꯃꯤꯑꯣꯏ ꯀꯌꯥ ꯃꯈꯣꯏ ꯃꯈꯣꯏꯒꯤ ꯄꯟꯊꯨꯡꯐꯝꯗ ꯌꯧꯍꯟꯅꯕ ꯁꯤꯟꯈꯤꯕꯅꯤ꯫ ꯔꯦꯜꯋꯦꯁꯅ ꯍꯥꯏ, ꯍꯧꯈꯤꯕ ꯅꯨꯃꯤꯠ 23ꯗ ꯁ꯭ꯔꯥꯃꯤꯛ ꯁ꯭ꯄꯦꯁꯤꯌꯦꯜ ꯔꯦꯜ ꯒꯥꯔꯤ 2,600 ꯆꯦꯟꯗꯨꯅ ꯍꯧꯖꯤꯛ ꯐꯥꯎꯕꯗ ꯄꯟꯗꯨꯅ ꯂꯩꯕ ꯃꯤꯑꯣꯏ ꯂꯥꯈ 36 ꯂꯣꯝ ꯃꯈꯣꯏ ꯃꯈꯣꯏꯒꯤ ꯔꯥꯖ꯭ꯌꯁꯤꯡꯗ ꯌꯧꯍꯟꯈ꯭ꯔꯦ꯫ ꯁ꯭ꯔꯥꯃꯤꯛ ꯁ꯭ꯄꯦꯁꯤꯑꯦꯜ ꯔꯦꯜ ꯒꯥꯔꯤꯁꯤꯡ ꯑꯁꯤꯒꯤ ꯃꯊꯛꯇ ꯔꯦꯜ ꯃꯟꯇ꯭ꯔꯥꯂꯌꯅ ꯊꯥ ꯑꯁꯤꯒꯤ 12ꯗꯒꯤ ꯑꯈꯟꯅꯕ ꯔꯦꯜ ꯒꯥꯔꯤ ꯖꯨꯔꯥ 15 ꯆꯦꯟꯕ ꯍꯧꯍꯟꯈ꯭ꯔꯦ꯫ ꯔꯦꯜ ꯒꯥꯔꯤ 200ꯔꯣꯝ ꯃꯊꯪ ꯊꯥꯒꯤ 1ꯗꯒꯤ ꯆꯦꯟꯕ ꯍꯧꯔꯒꯅꯤ ꯍꯥꯏꯅꯁꯨ ꯂꯥꯎꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯥꯎꯔꯤꯁꯤꯌꯁꯀꯤ ꯄ꯭ꯔꯙꯥꯟ ꯃꯟꯇ꯭ꯔꯤ ꯄ꯭ꯔꯕꯤꯟ ꯖꯒꯅꯣꯠꯀ ꯉꯔꯥꯡ ꯇꯦꯂꯤꯐꯣꯟꯒꯤ ꯈꯨꯠꯊꯥꯡꯗ ꯋꯥꯔꯤ ꯁꯥꯟꯅꯈ꯭ꯔꯦ꯫ ꯃꯥꯎꯔꯤꯁꯤꯌꯁꯇ ꯀꯣꯚꯤꯗ-19 ꯃꯥꯏ ꯄꯥꯛꯅ ꯉꯥꯛꯊꯣꯛꯄ ꯉꯝꯕꯒꯤꯗꯃꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯃꯥꯎꯔꯤꯁꯤꯌꯁꯀꯤ ꯄ꯭ꯔꯙꯥꯟ ꯃꯟꯇ꯭ꯔꯤꯕꯨ ꯊꯥꯒꯠꯄ ꯐꯣꯡꯗꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯚꯥꯔꯠ ꯑꯃꯁꯨꯡ ꯃꯥꯎꯔꯤꯁꯤꯌꯁ ꯂꯩꯕꯥꯛ ꯑꯅꯤ ꯑꯁꯤ ꯇꯠꯅ ꯊꯥꯅꯕ ꯌꯥꯗ꯭ꯔꯕ ꯂꯩꯕꯥꯛ ꯑꯃꯅꯤ꯫ ꯃꯍꯥꯛꯅ ꯍꯥꯏ, ꯃꯥꯎꯔꯤꯁꯤꯌꯁꯀꯤ ꯃꯤꯌꯥꯝꯒꯤꯗꯃꯛ ꯚꯥꯔꯠꯅ ꯈꯣꯡꯐꯝ ꯆꯦꯠꯅ ꯂꯦꯞꯇꯨꯅ ꯂꯩ꯫ ꯁ꯭ꯔꯤ ꯃꯣꯗꯤꯅ ꯍꯥꯏ, ꯃꯥꯎꯔꯤꯁꯤꯌꯁꯅ ꯁꯤꯡꯊꯥꯅꯤꯡꯉꯥꯏ ꯑꯣꯏꯕ ꯊꯕꯛ ꯀꯌꯥ ꯄꯥꯡꯊꯣꯛꯂꯛꯀꯅꯤ ꯍꯥꯏꯕꯒꯤ ꯑꯥꯁꯥ ꯇꯧꯏ꯫ Indian Council of Medical Research, ICMRꯅ ꯍꯥꯏꯔꯤ, ꯃꯦꯂꯦꯔꯤꯌꯥ ꯂꯩꯅꯥꯒꯤ ꯗ꯭ꯔꯒ ꯍꯥꯏꯗ꯭ꯔꯣꯛꯁꯤꯀ꯭ꯂꯣꯔꯣꯀ꯭ꯋꯤꯟ ꯆꯥꯕꯅ ꯀꯣꯔꯣꯅꯥ ꯚꯥꯏꯔꯁꯅ ꯅꯥꯔꯛꯄ ꯌꯥꯕꯒꯤ ꯆꯥꯡ ꯍꯟꯊꯍꯜꯂꯤ꯫ ꯍꯥꯏꯗ꯭ꯔꯣꯛꯁꯤꯀ꯭ꯂꯣꯔꯣꯀ꯭ꯋꯤꯟ ꯁꯤꯖꯤꯟꯅꯕꯒꯤ ꯃꯇꯥꯡꯗ ICMRꯅ ꯁꯦꯝꯗꯣꯛꯂꯕ ꯑꯦꯗꯚꯥꯏꯖꯔꯤ ꯑꯃ ꯊꯣꯛꯈ꯭ꯔꯦ꯫ ꯀꯣꯚꯤꯗ-19ꯅ ꯁꯣꯛꯍꯜꯂꯕ ꯑꯃꯗꯤ ꯑꯇꯩ ꯃꯐꯝꯁꯤꯡꯗ ꯍꯛꯁꯦꯜꯒꯤ ꯂꯝꯗ ꯃꯥꯡꯖꯤꯜ ꯊꯥꯅ ꯊꯕꯛ ꯇꯧꯔꯤꯕ ꯃꯤꯑꯣꯏꯁꯤꯡꯗ ꯍꯥꯏꯗ꯭ꯔꯣꯛꯁꯤꯀ꯭ꯂꯣꯔꯣꯀ꯭ꯋꯤꯟ ꯁꯤꯖꯤꯟꯅꯕꯒꯤ ꯃꯇꯥꯡꯗ ꯃꯀꯣꯛ ꯊꯣꯡꯕ ꯔꯤꯁꯥꯔꯆꯀꯤ ꯕꯣꯗꯤꯁꯤꯡ ꯑꯃꯗꯤ ꯍꯣꯁꯄꯤꯇꯥꯜꯁꯤꯡꯒꯤ ꯑꯈꯪ ꯑꯍꯩꯁꯤꯡ ꯌꯥꯎꯕ ꯖꯣꯏꯟꯠ ꯃꯣꯅꯤꯇꯔꯤꯡ ꯒ꯭ꯔꯨꯞ ꯑꯃꯅ ꯌꯦꯡꯁꯤꯟꯈ꯭ꯔꯦ꯫ ꯍꯛꯁꯦꯜ ꯃꯟꯇ꯭ꯔꯥꯂꯌꯅ ꯍꯥꯏꯔꯤ, ꯂꯩꯕꯥꯛ ꯑꯁꯤꯒꯤ ꯑꯣꯏꯅ ꯃꯤꯑꯣꯏ 51,783 ꯀꯣꯚꯤꯗ ꯂꯩꯅꯥꯗꯒꯤ ꯐꯕ ꯉꯝꯂꯦ꯫ ꯍꯧꯈꯤꯕ ꯄꯨꯡ 24 ꯑꯁꯤꯗ ꯃꯤꯑꯣꯏ 3,250 ꯂꯥꯌꯦꯡꯗꯨꯅ ꯐꯕ ꯉꯝꯈꯤ꯫ ꯃꯟꯇ꯭ꯔꯥꯂꯌ ꯑꯁꯤꯅ ꯍꯥꯏ, ꯂꯩꯕꯥꯛ ꯑꯁꯤꯒꯤ ꯑꯣꯏꯅ ꯀꯣꯚꯤꯗ-19ꯗꯒꯤ ꯐꯔꯛꯄꯒꯤ ꯆꯥꯡ ꯑꯁꯤ ꯆꯥꯗ 41.39 ꯌꯧꯔꯦ꯫ ꯍꯛꯁꯦꯜ ꯁꯦꯀ꯭ꯔꯦꯇꯔꯤ ꯄ꯭ꯔꯤꯇꯤ ꯁꯨꯗꯥꯅ ꯀꯣꯚꯤꯗ-19ꯅ ꯁꯣꯛꯍꯜꯂꯕ ꯃ꯭ꯌꯨꯅꯤꯁꯤꯄꯥꯜ 11ꯒꯤ ꯃꯤꯑꯣꯏꯁꯤꯡꯒ ꯍꯛꯊꯦꯡꯅꯅ ꯋꯥꯔꯤ ꯁꯥꯟꯅꯈ꯭ꯔꯦ꯫ ꯃꯐꯝꯁꯤꯡ ꯑꯗꯨꯗꯤ ꯃꯍꯥꯔꯥꯁꯇ꯭ꯔ, ꯇꯥꯃꯤꯜ ꯅꯥꯗꯨ, ꯒꯨꯖꯔꯥꯠ, ꯗꯤꯜꯂꯤ, ꯃꯙ꯭ꯌ ꯄ꯭ꯔꯗꯦꯁ, ꯅꯣꯡꯆꯨꯞ ꯕꯦꯡꯒꯣꯜ ꯑꯃꯁꯨꯡ ꯔꯥꯖꯁꯊꯥꯟꯒꯤ ꯃ꯭ꯌꯨꯅꯤꯁꯤꯄꯥꯜ 11ꯅꯤ꯫ ꯋꯥꯔꯤ ꯁꯥꯟꯅꯕ ꯑꯗꯨꯗ ꯀꯣꯚꯤꯗ-19ꯅ ꯁꯣꯛꯍꯜꯂꯕꯁꯤꯡꯕꯨ ꯃꯄꯨꯡ ꯐꯥꯅ ꯁ꯭ꯀ꯭ꯔꯤꯅꯤꯡ ꯇꯧꯕ ꯑꯃꯁꯨꯡ ꯃꯇꯝ ꯆꯥꯅ ꯃꯈꯣꯏꯕꯨ ꯆꯦꯛ ꯇꯧꯕꯒꯤ ꯇꯉꯥꯏꯐꯗꯕꯁꯤꯡ ꯑꯗꯨ ꯈꯪꯍꯟꯈꯤ꯫ ꯕꯟꯗꯦ ꯚꯥꯔꯠ ꯃꯤꯁꯟꯒꯤ ꯑꯅꯤꯁꯨꯕ ꯇꯥꯡꯀꯛꯀꯤ ꯑꯍꯥꯟꯕ ꯂꯦꯒ ꯑꯣꯏꯅ ꯒꯜꯐ ꯂꯩꯕꯥꯛꯇ ꯄꯟꯗꯨꯅ ꯂꯩꯔꯤꯕ ꯚꯥꯔꯠ ꯃꯆꯥ 7,300 ꯄꯨꯔꯛꯄꯒꯤ ꯊꯕꯛ ꯀꯟꯅ ꯆꯠꯊꯔꯤ꯫ ꯗꯨꯕꯥꯏꯗ ꯂꯩꯕ ꯚꯥꯔꯠꯀꯤ ꯀꯣꯟꯁꯨꯜ ꯖꯦꯅꯔꯦꯜꯒ ꯑꯀꯥꯁꯕꯥꯅꯤꯒ ꯋꯥꯔꯤ ꯁꯥꯟꯅꯕꯗ ꯍꯥꯏ, ꯍꯧꯈꯤꯕ ꯆꯌꯣꯜꯗ ꯑꯈꯟꯅꯕ ꯑꯦꯔꯣꯄ꯭ꯂꯦꯟ 14ꯅ ꯗꯨꯕꯥꯏꯗ ꯄꯟꯗꯨꯅ ꯂꯩꯔꯤꯕ ꯚꯥꯔꯠ ꯃꯆꯥ 2,500 ꯂꯩꯕꯥꯛ ꯑꯁꯤꯗ ꯄꯨꯔꯛꯈ꯭ꯔꯦ꯫ ꯑꯍꯥꯟꯕ ꯐꯦꯖꯇ ꯗꯨꯕꯥꯏꯗꯒꯤ ꯚꯥꯔꯠ ꯃꯆꯥ 2,000ꯔꯣꯝꯁꯨ ꯂꯩꯕꯥꯛ ꯑꯁꯤꯗ ꯄꯨꯔꯛꯈ꯭ꯔꯕꯅꯤ꯫ ꯎꯠꯇꯔ ꯄ꯭ꯔꯗꯦꯁꯀꯤ ꯃꯨꯈ꯭ꯌ ꯃꯟꯇ꯭ꯔꯤ ꯌꯣꯒꯤ ꯑꯗꯤꯇ꯭ꯌꯅꯥꯊꯅ ꯍꯥꯏꯈ꯭ꯔꯦ, ꯇꯣꯉꯥꯟ ꯇꯣꯉꯥꯟꯕ ꯔꯥꯖ꯭ꯌꯁꯤꯡꯗ ꯄꯟꯗꯨꯅ ꯂꯩꯔꯤꯕ ꯃꯥꯏꯒ꯭ꯔꯦꯟꯠ ꯋꯥꯔꯀꯔꯁꯤꯡꯕꯨ ꯃꯈꯣꯏ ꯃꯈꯣꯏꯒꯤ ꯖꯤꯂꯥꯁꯤꯡꯗ ꯄꯨꯔꯛꯅꯕꯒꯤꯗꯃꯛ ꯊꯧꯔꯥꯡ ꯇꯧꯔꯤ꯫ ꯃꯍꯥꯛꯅ ꯍꯥꯏ, ꯔꯥꯖ꯭ꯌ ꯑꯁꯤꯗ ꯆꯪꯂꯛꯄ ꯌꯥꯗꯅ ꯂꯩꯔꯤꯕ ꯃꯥꯏꯒ꯭ꯔꯦꯟꯠ ꯋꯥꯔꯀꯔꯁꯤꯡꯒꯤꯗꯃꯛ ꯁꯔꯀꯥꯔꯅ ꯆꯥꯅ ꯊꯛꯅꯕ ꯑꯃꯗꯤ ꯊꯛꯅꯕ ꯏꯁꯤꯡꯅꯆꯤꯡꯕ ꯄꯤꯕꯒꯤ ꯊꯕꯛ ꯆꯠꯊꯔꯤ꯫ ꯇꯉꯥꯏ ꯐꯗꯅ ꯆꯪꯕ ꯄꯣꯠꯂꯝꯁꯤꯡ ꯃꯈꯥ ꯇꯥꯅ ꯄꯤꯅꯅꯕꯒꯤ ꯊꯧꯔꯥꯡ ꯂꯧꯈꯠꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄꯨꯅꯦꯗ ꯄꯟꯗꯨꯅ ꯂꯩꯔꯝꯕ ꯃꯅꯤꯄꯨꯔ ꯃꯆꯥ 992ꯔꯣꯝ ꯄꯨꯔꯗꯨꯅ ꯁ꯭ꯔꯥꯃꯤꯛ ꯁ꯭ꯄꯦꯁꯦꯜ ꯔꯦꯜ ꯒꯥꯔꯤ ꯍꯧꯖꯤꯛ ꯖꯤꯔꯤꯕꯥꯝ ꯔꯦꯜꯋꯦ ꯁ꯭ꯇꯦꯁꯟꯗ ꯊꯨꯡꯂꯔꯒꯅꯤ꯫ ꯀꯣꯚꯤꯗ-19ꯒꯤ ꯑꯅꯧꯕ ꯄꯣꯖꯤꯇꯤꯚ ꯀꯦꯁ ꯑꯍꯨꯝ ꯉꯔꯥꯡ ꯊꯦꯡꯅꯈꯤꯕꯒ ꯂꯣꯏꯅꯅ ꯃꯅꯤꯄꯨꯔꯗ ꯀꯣꯚꯤꯗ-19 ꯑꯦꯛꯇꯤꯚ ꯀꯦꯁ 25 ꯁꯨꯔꯦ꯫ ꯁ꯭ꯔꯥꯃꯤꯛ ꯁ꯭ꯄꯦꯁꯦꯜ ꯔꯦꯜ ꯒꯥꯔꯤ 2,600 ꯍꯦꯟꯅ ꯂꯥꯛꯂꯤꯕ ꯅꯨꯃꯤꯠ 10ꯅꯤ ꯑꯁꯤꯗ ꯂꯩꯕꯥꯛ ꯁꯤꯟꯕ ꯊꯨꯡꯕꯗ ꯆꯦꯜꯍꯟꯅꯕ ꯔꯦꯜꯋꯦꯁꯅ ꯋꯥꯔꯦꯞ ꯂꯧꯔꯦ ꯑꯃꯁꯨꯡ ꯃꯥꯎꯔꯤꯁꯤꯌꯁꯅ ꯀꯣꯚꯤꯗ-19 ꯃꯥꯏ ꯄꯥꯛꯅ ꯊꯦꯡꯅꯕ ꯉꯝꯕꯒꯤꯗꯃꯛ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯊꯥꯒꯠꯄ ꯐꯣꯡꯗꯣꯛꯈ꯭ꯔꯦ꯫ ꯄꯥꯎ ꯂꯣꯏꯖꯔꯦ꯫